ꯅꯔꯁꯤꯡꯗ ꯁꯦꯀꯦꯟ ꯁꯦꯃꯤꯁꯇꯔ ꯀꯥꯖꯔꯤꯌꯦ꯫ ꯑꯩꯈꯣꯏꯁꯦ ꯁꯦꯀꯦꯟ ꯕꯦꯆꯅꯦ꯫ ꯑꯗꯣ ꯑꯩꯈꯣꯏꯒꯤ ꯀꯣꯂꯦꯖꯁꯦ 2023ꯗꯒꯤ ꯍꯧꯖꯈꯤꯕꯅꯦ꯫ ꯑꯩꯗꯤ ꯍꯧꯗꯣꯛꯄ ꯀꯨꯏꯗ꯭ꯔꯤꯕꯅꯤꯅ ꯃꯌꯥꯝꯗꯒꯤ ꯈꯤꯇꯪ ꯁꯣꯠꯊꯔꯝꯒꯗ꯭ꯔꯥ ꯈꯟꯕꯗꯨꯁꯨ ꯁꯣꯠꯊꯗꯤꯌꯦ꯫ ꯑꯗꯣ ꯑꯩꯈꯣꯏꯒꯤ ꯀꯣꯂꯦꯖ ꯗ꯭ꯔꯦꯁ ꯂꯩꯔꯤꯕ ꯗ꯭ꯌꯨꯇꯤ ꯗ꯭ꯔꯦꯁ ꯀꯩꯀꯥꯁꯤꯁꯨ ꯀꯣꯂꯦꯖꯅ ꯂꯣꯏ ꯄꯤꯕꯤꯌꯦ꯫ ꯑꯗꯨꯒ ꯑꯩꯈꯣꯏꯒꯤ ꯈꯤꯇꯪ ꯆꯃꯝꯅꯕ ꯂꯩꯔꯛꯄ ꯃꯇꯝꯗꯁꯨ ꯑꯣꯖꯥꯉꯩꯅ ꯑꯩꯈꯣꯏꯕꯨ ꯒꯥꯏꯗ ꯇꯧꯕꯤꯌꯦ꯫ ꯑꯩꯈꯣꯏꯒꯤ ꯆꯃꯝꯅꯕ ꯗꯥꯎꯠ ꯂꯩꯕ ꯄꯨꯝꯕ ꯃꯣꯏꯅ ꯂꯣꯏ ꯀꯣꯛꯍꯟꯕꯤꯌꯦ꯫ ꯑꯁ, ꯀꯩ ꯍꯥꯏꯗꯣꯏꯅꯣ ꯈꯪꯗ꯭ꯔꯦ ꯑꯩ ꯏꯁꯥꯕꯨ꯫ ꯍꯥꯏꯗꯤ ꯌꯥꯝꯅ ꯈꯜꯂꯨꯕꯗꯨꯒ ꯌꯥꯝ ꯑꯣꯟꯅꯔꯝꯕ ꯍꯥꯏꯕꯗꯣ, ꯍꯧꯗꯣꯛꯇ ꯉꯥꯏꯔꯤꯕꯅꯤꯅ ꯌꯥꯝꯅ ꯃꯌꯥꯝꯒ ꯃꯥꯟꯅꯔꯝꯃꯣꯏꯗ꯭ꯔꯥ ꯈꯜꯂꯨꯕꯗꯣ ꯑꯗꯨꯗꯤ ꯑꯣꯏꯔꯝꯗ꯭ꯔꯦ꯫ I am Hujini of BSc second semester, City College of Nursing, Sangaiprou. Our college provided proper dining mess for the students, and the mess are well and good. I am Santachim Anita Maring, second semester of City College of Nursing. I'm a hosteler of City College of Nursing and I'm very grateful to study here because it has a good and proper infrastructure. It also provides a chair, a table, and a cupboard for each students. Our college uniform is provided at free of cost by our college authority. I'm Asanyi, second semester of BSc Nursing. Water and electricity are being provided 24/7. Proper drinking water to ensure safe drinking and hygiene for the students. ꯅꯃꯁꯇꯦ꯫ ꯑꯩ ꯏꯁꯥꯃꯛꯀꯤ ꯏꯟꯇ꯭ꯔꯣ ꯑꯣꯏꯔꯕꯅꯤꯅ, ꯑꯩ ꯗꯥꯛꯇꯔ ꯇꯤ ꯕꯤꯂꯥꯁꯤꯅꯤ ꯗꯦꯕꯤ, Consultant Gynaecologist, City Hospital and Research Centre, Chingmeirong. ꯑꯩꯅ ꯉꯁꯤ ꯃꯌꯥꯝꯒꯤ ꯃꯃꯥꯡꯗ ꯋꯥꯍꯩ ꯑꯃ ꯑꯅꯤꯗꯪ ꯊꯝꯖꯒꯦ꯫ ꯍꯥꯏꯕꯗꯤ ꯑꯩꯈꯣꯏꯅ ꯀ꯭ꯂꯥꯁ 10, 12 ꯄꯥꯁ ꯇꯧꯔꯛꯄꯗ ꯑꯩꯈꯣꯏꯒꯤ ꯏꯆꯥ ꯏꯁꯨꯁꯤꯡꯁꯤꯅ ꯌꯥꯝꯅ ꯀꯟꯐ꯭ꯌꯨꯁ ꯆꯠꯂꯤ꯫ ꯑꯩꯈꯣꯏꯁꯤ ꯀꯔꯤ ꯇꯧꯗꯣꯏꯅꯣ, ꯀꯔꯤ ꯑꯣꯏꯁꯤꯒꯦ, ꯗꯥꯛꯇꯔ ꯑꯣꯏꯁꯤꯔꯥ, ꯏꯟꯖꯤꯅꯤꯌꯥꯔ ꯑꯣꯏꯁꯤꯔꯥ, IAS ꯑꯣꯏꯁꯤꯔꯥ, ꯑꯣꯖꯥ ꯑꯣꯏꯁꯤꯔꯥ ꯍꯥꯏꯕꯅꯆꯤꯡꯕꯒꯤ ꯆꯃꯝꯅꯕ ꯃꯇꯝ ꯃꯇꯥꯡꯁꯤꯗ ꯇꯥꯟꯖꯥ ꯂꯧꯖꯔꯒ ꯑꯩꯅ ꯋꯥꯍꯩ ꯑꯃꯅꯤꯗꯪ ꯍꯥꯏꯖꯒꯦ꯫ ꯍꯥꯏꯕꯗꯤ ꯑꯩꯈꯣꯏꯅ BSc ꯅꯔꯁꯤꯡꯒꯤ ꯀꯣꯂꯦꯖ ꯑꯃ, ꯁꯤꯇꯤ ꯀꯣꯂꯦꯖ ꯑꯣꯐ ꯅꯔꯁꯤꯡ ꯍꯥꯏꯅ ꯑꯩꯈꯣꯏ ꯁꯉꯥꯏꯄ꯭ꯔꯧꯁꯤꯗ ꯑꯩꯈꯣꯏ ꯍꯧꯖꯤꯛ ꯍꯧꯗꯣꯛꯆꯔꯤ꯫ ꯀꯔꯤ ꯃꯔꯝꯒꯤꯗꯃꯛꯇ ꯑꯩꯈꯣꯏꯅ BSc ꯅꯔꯁꯤꯡꯒꯤ ꯁ꯭ꯇꯨꯗꯦꯟꯠꯁꯤ ꯀꯩꯒꯤ ꯈꯜꯂꯨꯔꯤꯅꯣ ꯍꯥꯏ ꯀꯥꯟꯁꯤꯗ, ꯑꯩꯈꯣꯏꯒꯤ ꯍꯣꯁꯄꯤꯇꯥꯜ ꯑꯃꯗ ꯅꯔꯁꯀꯤ ꯀꯌꯥ ꯌꯥꯝꯅ ꯃꯔꯨ ꯑꯣꯏꯕꯒꯦ ꯑꯃꯗꯤ ꯅꯔꯁꯤꯡ ꯀ꯭ꯋꯥꯂꯤꯐꯤꯀꯦꯁꯟ ꯑꯣꯔ ꯅꯔꯁꯤꯡ ꯄ꯭ꯔꯣꯐꯦꯁꯟ ꯍꯥꯏꯕꯁꯦ ꯑꯩꯈꯣꯏꯒꯤ ꯇ꯭ꯔꯤꯠꯃꯦꯟꯗ, ꯃꯦꯅꯦꯖꯃꯦꯟꯗ ꯌꯥꯡꯂꯦꯟ ꯁꯔꯨꯒꯨꯝꯕꯅꯤ꯫ ꯗꯣꯛꯇꯔ ꯉꯥꯛꯇꯅ ꯍꯣꯁꯄꯤꯇꯥꯜ ꯑꯃ ꯄꯨꯕ ꯉꯝꯗꯦ꯫ ꯗꯣꯛꯇꯔ ꯄ꯭ꯂꯁ ꯅꯔꯁꯇꯨꯅ, ꯑꯗꯒꯤ ꯄꯦꯔꯥꯃꯦꯗꯤꯀꯦꯜ ꯁ꯭ꯇꯥꯐꯁꯤꯡꯗꯨꯅ ꯂꯤꯡꯉꯀꯥꯟꯗꯨꯗ ꯑꯐꯕ ꯍꯣꯁꯄꯤꯇꯥꯜ ꯍꯥꯏꯗꯨ ꯑꯣꯏꯗꯣꯏꯅꯤ꯫ ꯋꯥꯈꯜꯂꯣꯟ ꯃꯌꯥꯝ ꯑꯁꯦ ꯈꯟꯖꯔꯨꯔꯒ, ꯑꯗꯨꯅꯗꯤ ꯑꯩꯈꯣꯏꯅ ꯁꯦꯝꯖꯕ, ꯑꯩꯈꯣꯏꯅ ꯃꯦꯠꯇꯅ ꯁꯤꯒꯨꯝ ꯁꯤꯒꯨꯝꯕ ꯂꯩꯔꯒꯗꯤ ꯐꯈ꯭ꯔꯅꯤꯗ ꯍꯥꯏꯅ ꯈꯟꯖꯔꯨꯕ ꯋꯥꯈꯜꯗꯨꯅ ꯑꯩꯈꯣꯏꯒꯤ ꯏꯁꯥꯒꯤ ꯑꯣꯏꯕ ꯅꯔꯁꯤꯡꯁꯤꯡꯁꯦ ꯑꯩꯈꯣꯏꯅ ꯇ꯭ꯔꯦꯅꯤꯡ ꯄꯤꯖꯕ ꯄꯥꯝꯕꯒꯤꯗꯃꯛꯇꯅꯤ ꯑꯩꯈꯣꯏꯅ BSc ꯅꯔꯁꯤꯡꯒꯤ ꯀꯣꯂꯦꯖ ꯑꯃ ꯍꯟꯗꯛ ꯂꯤꯡꯈꯠꯆꯔꯤꯁꯦ꯫ ꯑꯩꯈꯣꯏꯅ ꯁꯤ ꯀꯣꯂꯦꯖ ꯑꯁꯤ ꯆꯍꯤ 3 ꯁꯨꯖꯜꯂꯛꯑꯦ꯫ ꯑꯗꯨꯅ ꯑꯩꯈꯣꯏꯅ ꯈꯟꯕ ꯃꯇꯝꯗ ꯗꯣꯛꯇꯔ ꯇꯝꯕꯨ ꯇꯝꯅꯤꯡꯉꯁꯨ, ꯑꯗꯒꯤ MAꯕꯨ ꯇꯝꯅꯤꯡꯉꯁꯨ, BAꯕꯨ ꯇꯝꯅꯤꯡꯉꯁꯨ, ꯍꯧꯖꯤꯛꯀꯥꯟꯗꯗꯤ ꯄꯔꯤꯈꯥ ꯑꯃ ꯑꯗꯨꯝ ꯇꯧꯗ ꯌꯥꯗꯦ꯫ ꯐꯣꯔ ꯑꯦꯛꯖꯥꯝꯄꯜ, ꯃꯦꯗꯤꯀꯦꯜ ꯇꯝꯕꯩꯗꯃꯛꯇ ꯅꯤꯠ ꯑꯦꯛꯖꯥꯝ ꯍꯥꯏꯅ ꯃꯌꯥꯝ ꯑꯃ ꯑꯩꯈꯣꯏꯒꯤ ꯏꯆꯥ ꯏꯁꯨ ꯃꯌꯥꯝ ꯑꯃꯅ ꯋꯥꯅ ꯍꯣꯠꯅꯔꯤ꯫ ꯑꯗꯨꯃꯥꯏꯅ ꯇꯧꯗꯅ ꯁꯦꯝ ꯂꯦꯕꯔꯗꯣ ꯑꯩꯈꯣꯏꯒꯤ BSc nursing or any paramedical ꯁꯥꯏꯠꯇ ꯐꯥꯔꯃꯥꯀꯣꯂꯣꯖꯤꯕꯨ ꯇꯝꯒꯦꯔꯥ, ꯂꯦꯕ ꯇꯦꯛꯅꯤꯁꯤꯌꯥꯟꯕꯨ ꯇꯝꯒꯦꯔꯥ, ꯗꯥꯏꯒꯅꯣꯁꯇꯤꯛꯀꯤ ꯑꯩꯈꯣꯏꯒꯤ ꯔꯦꯗꯤꯑꯣꯂꯣꯖꯤꯕꯨ ꯇꯝꯒꯦꯔꯥ, ꯄꯨꯝꯅꯃꯛꯁꯦ ꯑꯩꯈꯣꯏꯅ ꯀꯃꯟ ꯑꯦꯟꯇ꯭ꯔꯦꯟꯁ ꯇꯦꯁ ꯍꯥꯏꯅ, CEE ꯍꯥꯏꯅ ꯍꯟꯗꯛ ꯂꯥꯛꯏꯕ ꯖꯨꯟ ꯊꯥꯒꯤ ꯇꯥꯡ 8ꯁꯤꯗ ꯄꯥꯡꯊꯣꯛꯀꯗꯧꯔꯤꯕꯅꯤ꯫ ꯑꯗꯨꯅ ꯑꯩꯈꯣꯏꯒꯤ ꯏꯆꯥ ꯏꯁꯨꯁꯤꯡ ꯁꯤꯒꯨꯝꯕ ꯂꯥꯏꯟꯁꯤꯗ ꯇꯝꯕꯤꯅꯤꯡꯉꯒꯗꯤ, ꯃꯦꯗꯤꯀꯦꯜꯒꯤꯗꯤ ꯅꯤꯠ ꯂꯣꯏꯈ꯭ꯔꯦ, ꯑꯗꯨꯅ ꯍꯧꯖꯤꯛꯀꯤ ꯀꯃꯟ ꯑꯦꯟꯇ꯭ꯔꯥꯟꯁ ꯇꯦꯁꯁꯤꯗ BSc ꯅꯔꯁꯤꯡ ꯑꯣꯏꯔꯣ, ꯑꯦꯅꯤ ꯇꯥꯏꯞ ꯇꯧꯕ ꯃꯇꯝꯁꯤꯗ ꯍꯧꯖꯤꯛꯀꯤ ꯑꯦꯟꯇ꯭ꯔꯦꯟꯁ ꯇꯦꯁꯁꯦ ꯃꯥꯒꯤ ꯀ꯭ꯋꯥꯂꯤꯐꯥꯏꯌꯤꯡ ꯃꯥꯔꯛꯇꯣ ꯌꯧꯗ꯭ꯔꯒꯗꯤ ꯑꯩꯈꯣꯏ ꯌꯥꯗꯕꯅꯤꯅ, ꯑꯗꯨꯒꯤ ꯑꯦꯛꯖꯥꯝꯒꯤ ꯄ꯭ꯔꯤꯄꯦꯔꯦꯁꯟ ꯃꯇꯝꯁꯨ ꯑꯣꯏꯔꯦꯀꯣ꯫ ꯑꯗꯨꯒ ꯃꯌꯥꯝ ꯄꯨꯝꯅꯃꯛ ꯀꯟꯅ ꯍꯣꯠꯅꯕꯤꯔꯝꯃꯅꯤ꯫ ꯌꯥꯝꯅ ꯏꯟꯇꯔꯦꯁꯇꯦꯠ ꯑꯣꯏꯕ ꯀꯥꯡꯕꯨꯗꯤ ꯁꯣꯏꯃꯛꯀꯤ ꯄꯥꯕ ꯍꯧꯔꯝꯃꯅꯤ, ꯈꯟꯕ ꯍꯧꯔꯝꯃꯅꯤ, ꯀꯔꯤ ꯀꯔꯤ ꯇꯧꯁꯤꯒꯦ ꯍꯥꯏꯕ ꯄ꯭ꯂꯥꯅꯤꯡꯁꯨ ꯂꯩꯔꯝꯃꯅꯤ꯫ ꯑꯗꯨꯒ ꯂꯣꯏꯅ ꯂꯣꯏꯅꯅ ꯄꯥꯁ ꯇꯧꯔꯀꯥꯟꯗ ꯑꯌꯥꯝꯕꯅ 100% ꯍꯥꯏꯕ ꯇꯥꯔꯦ, ꯑꯩꯈꯣꯏꯒꯤ ꯃꯅꯤꯄꯨꯔ ꯒꯣꯔꯃꯦꯟꯅ ꯁꯦꯂꯦꯛꯁꯟ ꯇꯧꯕꯁꯤꯗ ꯃꯤ ꯄꯨꯝꯅꯃꯛꯁꯦ ꯂꯣꯏꯅ ꯏꯟꯇꯔꯦꯁꯇꯦꯠꯅꯤ꯫ ꯑꯗꯨꯕꯨ ꯑꯩꯈꯣꯏꯒꯤ ꯃꯤ ꯈꯨꯗꯤꯡꯃꯛ ꯂꯣꯏꯅꯃꯛ ꯐꯕ ꯌꯥꯕ ꯅꯠꯇꯕꯅꯤꯅ, ꯄꯥꯁ ꯇꯧꯕ ꯀꯥꯡꯕꯨꯁꯦ, ꯀ꯭ꯋꯥꯂꯤꯐꯥꯏꯌꯤꯡ ꯃꯥꯔꯛ ꯇꯧꯕ ꯌꯥꯎꯕ ꯀꯥꯡꯕꯨꯁꯤꯡꯁꯤꯗꯒꯤ ꯑꯃꯨꯛ ꯇꯣꯞ 100ꯃꯨꯛꯇꯤ ꯑꯩꯈꯣꯏꯒꯤ ꯃꯅꯤꯄꯨꯔꯗ ꯑꯦꯕꯖꯣꯔꯕ ꯇꯧꯗꯣꯏꯅꯤ꯫ ꯃꯅꯤꯄꯨꯔꯗ ꯄꯨꯂꯞꯅ ꯁꯤꯠꯁꯤ 350ꯃꯨꯛ ꯑꯗꯨꯃꯥꯏꯅ ꯂꯩ꯫ ꯑꯗꯨꯒ ꯂꯦꯝꯍꯧꯔꯤꯕ ꯃꯌꯥꯝ ꯄꯥꯁꯇꯤ ꯇꯧꯔꯒ ꯇꯝꯗꯤ ꯇꯝꯖꯅꯤꯡꯕ ꯀꯥꯡꯕꯨ, ꯀꯗꯥꯏꯗ ꯇꯝꯁꯤꯒꯦ, ꯑꯩꯁꯤꯕꯨ ꯃꯄꯥꯟꯗ ꯃꯅꯤꯄꯨꯔꯒꯤ ꯋꯥꯡꯃꯗ ꯇꯝꯁꯤꯔꯥ, ꯅꯠꯇ꯭ꯔꯒꯅ ꯑꯩꯈꯣꯏꯒꯤ ꯃꯅꯤꯄꯨꯔꯗ ꯂꯤꯡꯈꯠꯂꯤꯕ ꯀꯣꯂꯦꯖꯁꯤꯡꯁꯤꯗ ꯇꯝꯁꯤꯔꯥ ꯍꯥꯏꯕꯒꯤ ꯀꯟꯐ꯭ꯌꯨꯁ ꯇꯧꯕ ꯁ꯭ꯇꯦꯠ ꯑꯃ ꯂꯩ꯫ ꯃꯇꯥꯡꯁꯤꯗ ꯑꯩ ꯈꯤꯇꯪ ꯄꯟꯖꯅꯤꯡꯕ ꯑꯃꯅ, ꯑꯩꯈꯣꯏꯅ ꯌꯥꯔꯤꯃꯈꯩꯗꯤ ꯑꯩꯈꯣꯏꯒꯤ ꯏꯃꯥ ꯂꯣꯟꯗ ꯇꯝꯕꯁꯦ ꯃꯁꯤꯅ ꯌꯥꯝꯅ ꯐꯕ ꯍꯦꯜꯂꯤ꯫ ꯑꯩꯈꯣꯏꯒꯤ ꯁꯥꯇ꯭ꯔꯁꯤꯡꯁꯤꯅ ꯈꯜꯂꯤ, "ꯑꯦ, ꯑꯩꯈꯣꯏ ꯍꯧꯖꯤꯛ ꯄꯥꯁ ꯇꯧꯔꯦ, ꯑꯗꯒꯤ ꯒꯣꯔꯃꯦꯟ ꯁꯦꯂꯦꯛꯁꯟ ꯌꯥꯎꯍꯧꯗ꯭ꯔꯕꯅꯤꯅ ꯑꯩꯈꯣꯏ ꯍꯥꯏꯗ꯭ꯔꯕꯥꯗꯇ ꯆꯠꯂꯅꯤ, ꯕꯦꯡꯒ꯭ꯂꯣꯔꯗ ꯆꯠꯂꯅꯤ, ꯗꯦꯜꯂꯤꯗ ꯆꯠꯂꯅꯤ, ꯒꯧꯍꯥꯇꯤꯗ ꯆꯠꯂꯅꯤ" ꯍꯥꯏꯕꯅꯆꯤꯡꯕꯅ ꯑꯌꯥꯝꯕ ꯇꯧꯏ꯫ ꯃꯅꯤꯄꯨꯔꯗ ꯑꯩꯈꯣꯏ ꯃꯌꯥꯝ ꯍꯧꯖꯤꯛꯁꯤ, ꯐꯣꯔ ꯑꯦꯛꯖꯥꯝꯄꯜ, BSc ꯅꯔꯁꯤꯡꯒꯤ ꯀꯣꯂꯦꯖꯁꯤ ꯌꯥꯝ ꯂꯩꯔꯦ, ꯑꯕꯥꯎꯠ 17ꯃꯨꯛꯇꯤ ꯑꯩꯅ ꯈꯪꯖꯕꯗ ꯂꯩꯔꯦꯅ ꯈꯜꯂꯤ꯫ ꯑꯗꯨꯒꯨꯝꯕ ꯁꯨꯃꯥꯏꯅ ꯂꯩꯔꯤꯕ ꯀꯣꯂꯦꯖꯁꯤꯡꯁꯤꯗꯗꯤ ꯃꯣꯏꯁꯦ ꯊꯔꯠ ꯄ꯭ꯔꯤꯐꯔꯦꯟꯁ ꯑꯣꯏꯅ ꯂꯥꯛꯄꯒꯤ ꯃꯑꯣꯡꯒꯨꯝꯕ ꯂꯩ꯫ ꯑꯗꯨ ꯑꯩꯅ ꯁꯤꯗ ꯀꯟꯐ꯭ꯌꯨꯁꯁꯦ ꯀ꯭ꯂꯤꯌꯥꯔ ꯇꯧꯅꯕꯒꯤꯗꯃꯛꯇ ꯀꯔꯤ ꯍꯥꯏꯖꯅꯤꯡꯒꯦ ꯍꯥꯏꯕꯁꯤꯗ, ꯑꯩꯈꯣꯏꯒꯤ ꯏꯃꯥ ꯂꯣꯟꯗ ꯇꯝꯕꯤꯕ ꯍꯥꯏꯕꯁꯦ, ꯑꯩꯈꯣꯏ ꯏꯪꯂꯤꯁ ꯍꯩꯇꯦꯅ ꯂꯥꯏꯔꯤꯛ ꯍꯩꯇꯦ ꯍꯥꯏꯕ ꯌꯥꯕ ꯅꯠꯇꯦ꯫ ꯑꯩꯈꯣꯏꯅ MBBSꯀꯤ ꯇꯝꯕ ꯃꯇꯝꯁꯤꯗ ꯑꯩꯈꯣꯏꯁꯤ ꯃꯅꯤꯄꯨꯔꯗ ꯀꯣꯂꯦꯖ ꯂꯩꯇ꯭ꯔꯤꯉꯩꯗ ꯃꯄꯥꯟꯗ ꯆꯠꯂꯤ꯫ ꯐꯣꯔ ꯑꯦꯛꯖꯥꯝꯄꯜ, ꯑꯩ ꯏꯁꯥꯃꯛꯁꯤ ꯗꯤꯕ꯭ꯔꯨꯒꯔ ꯃꯦꯗꯤꯀꯦꯜ ꯀꯣꯂꯦꯖ, ꯑꯁꯥꯝ ꯃꯦꯗꯤꯀꯦꯜ ꯀꯣꯂꯦꯖ ꯍꯥꯏ ꯃꯇꯝꯗꯨꯗ ꯗꯤꯕ꯭ꯔꯨꯒꯔꯗ ꯂꯩꯕ, ꯑꯗꯨꯗ ꯇꯝꯕ ꯃꯇꯝꯁꯤꯗ ꯀꯩꯒꯨꯝꯕ ꯑꯔꯨꯕ ꯇꯣꯄꯤꯛ ꯑꯃ ꯈꯟꯅꯔꯛꯄ ꯃꯇꯝꯁꯤꯗ, "ꯑꯣꯖꯥ, ꯁꯤ ꯀꯩꯅꯣ?" ꯍꯥꯏꯅ ꯍꯪꯕ ꯃꯇꯝꯁꯤꯗ ꯏꯪꯂꯤꯁꯇꯕꯨꯗꯤ ꯉꯥꯡꯗꯣꯔꯤꯅꯤꯀꯣ, ꯑꯗꯨ ꯑꯣꯖꯥꯗꯨꯅꯁꯨ ꯏꯪꯂꯤꯁꯇ ꯈꯔ ꯑꯟꯁꯔꯗꯨ ꯄꯤꯕꯤꯔꯅꯤ, ꯑꯗꯨꯒ ꯃꯥꯒꯤ ꯑꯩꯈꯣꯏꯒꯤ ꯏꯃꯥꯟꯅꯕꯁꯤꯡ ꯇꯥꯔꯤꯕ ꯀꯥꯡꯕꯨꯁꯤꯡꯗꯨꯒꯤ ꯈꯪꯅꯅꯕ ꯃꯥꯒꯤ ꯃꯔꯣꯟꯗ ꯑꯁꯥꯃꯤꯁꯇ ꯍꯦꯛꯇ ꯑꯦꯛꯁꯄ꯭ꯂꯦꯟ ꯇꯧꯈꯤꯅꯦꯕ ꯑꯀꯨꯞꯄ ꯑꯥꯔꯊꯁꯤꯡꯗꯨꯗꯤ꯫ ꯑꯗꯨꯅ ꯑꯩꯅ ꯃꯇꯥꯡꯁꯤꯗ ꯍꯥꯏꯖꯅꯤꯡꯕꯗꯤ, ꯑꯩꯈꯣꯏ ꯃꯅꯤꯄꯨꯔꯁꯤꯗ ꯏꯃꯥ ꯂꯣꯟꯁꯤꯗ ꯇꯧ ꯇꯥꯔꯒꯗꯤ ꯑꯩꯈꯣꯏꯅ ꯈꯪꯗꯕ ꯄꯨꯝꯅꯃꯛꯁꯦ ꯑꯩꯈꯣꯏꯒꯤ ꯏꯃꯥꯂꯣꯟꯗ ꯍꯪꯖꯕ ꯌꯥꯏꯑꯕ꯫ ꯑꯗꯨꯅ ꯀꯔꯤ ꯇꯧꯔꯛꯀꯦ ꯍꯥꯏꯁꯤꯗ, ꯑꯦꯟ ꯔꯤꯖꯜꯇꯗꯤ ꯄꯩꯈꯥꯕꯨꯗꯤ ꯄꯥꯁ ꯇꯧꯈꯤꯅꯤ, ꯃꯔꯝꯗꯤ ꯂꯥꯏꯔꯤꯛꯄꯨ ꯄꯥꯔꯗꯤ ꯄꯩꯈꯥ ꯄꯥꯁ ꯇꯧꯗꯕ ꯌꯥꯗꯦ꯫ ꯑꯗꯨꯕꯨ ꯇꯦꯛꯅꯤꯀꯦꯜꯗ ꯍꯌꯦꯡ ꯑꯦꯛꯁꯄꯤꯔꯤꯌꯦꯟꯁ ꯑꯗꯒꯤ ꯃꯥꯒꯤ ꯍꯩꯁꯤꯡꯕꯁꯤꯗꯗꯤ ꯁ꯭ꯋꯥꯏꯗꯒꯤ ꯄꯥꯁ ꯇꯧꯔꯛꯄ ꯁ꯭ꯇꯨꯗꯦꯟꯠꯁꯤꯡꯁꯤꯅ ꯌꯥꯝ ꯊꯤꯅ ꯍꯦꯜꯂꯦꯕ꯫ For example, BSc or GNM pass ꯇꯧꯔꯒ ꯃꯄꯥꯟꯗꯒꯤ ꯇꯝꯃꯛꯄ ꯅꯔꯁꯀ ꯑꯩꯈꯣꯏ ꯃꯅꯨꯡꯗꯒꯤ ꯇꯧꯔꯛꯄ ꯅꯔꯁꯀꯁꯦ ꯌꯦꯡꯅꯕ ꯃꯇꯝꯗ ꯄ꯭ꯔꯦꯛꯇꯤꯀꯦꯜ ꯑꯣꯏꯅ ꯍꯩꯕ ꯍꯦꯟꯕꯁꯦ ꯑꯌꯥꯝꯕꯅ ꯑꯩꯈꯣꯏ ꯃꯅꯤꯄꯨꯔꯗꯒꯤ ꯇꯝꯃꯛꯄꯁꯤꯅ ꯃꯣꯏꯅ ꯈꯨꯠꯇ ꯌꯥꯝ ꯍꯩꯌꯦꯕ꯫ ꯑꯗꯨꯒ ꯃꯄꯥꯟꯗꯩꯗꯨꯅ ꯃꯥ ꯂꯥꯏꯔꯤꯛ ꯐꯕ ꯑꯣꯏꯔꯗꯤ, ꯃꯅꯨꯡ ꯑꯣꯏꯔꯣ ꯃꯄꯥꯟ ꯑꯣꯏꯔꯣ, ꯑꯗꯨꯒꯤ ꯃꯥ ꯊꯤꯑꯣꯔꯤꯇꯤꯀꯦꯜ ꯅꯣꯂꯦꯖꯇꯨꯕꯨꯗꯤ ꯆꯞ ꯃꯥꯟꯅꯅꯤ꯫ ꯏꯁꯝ ꯁꯝꯕꯗ ꯍꯥꯏꯔꯒ, ꯃꯄꯥꯟꯗ ꯑꯣꯞ ꯇꯧꯕꯒꯤ ꯃꯍꯨꯠꯇ ꯃꯅꯤꯄꯨꯔꯗ ꯑꯔꯩꯕ ꯃꯐꯝꯗ ꯇꯧꯕꯤꯒꯗꯕꯅꯤ꯫ ꯑꯗꯒꯤ ꯑꯃꯨꯛ ꯀꯣꯂꯦꯖ ꯈꯟꯕ ꯃꯇꯥꯡꯁꯤꯗ, ꯀꯣꯂꯦꯖꯁꯤ ꯀꯔꯝ ꯀꯔꯝꯕ ꯃꯁꯥꯒꯤ ꯂꯥꯏꯁꯦꯟꯁ ꯄꯥꯏꯔꯕ꯭ꯔꯥ, ꯀꯔꯤ ꯀꯔꯤ ꯏꯟꯐ꯭ꯔꯥꯁ꯭ꯇ꯭ꯔꯛꯆꯔ ꯂꯩ꯫ ꯐꯣꯔ ꯑꯦꯛꯖꯥꯝꯄꯜ, ꯑꯩꯈꯣꯏꯒꯤꯗꯤ ꯏꯟꯗꯤꯌꯥꯟ ꯅꯔꯁꯤꯡ ꯀꯥꯎꯟꯁꯤꯜꯗ ꯑꯦꯐꯤꯂꯤꯌꯦꯠ ꯇꯧꯔꯦ, ꯑꯗꯒꯤꯗꯤ ꯃꯅꯤꯄꯨꯔ ꯅꯔꯁꯤꯡ ꯀꯥꯎꯟꯁꯤꯜ, ꯃꯅꯤꯄꯨꯔ ꯌꯨꯅꯤꯚꯔꯁꯤꯇꯤ, ꯂꯣꯏꯅꯃꯛꯁꯤꯗ ꯂꯣꯏꯅ ꯑꯩꯈꯣꯏꯗꯤ ꯌꯥꯔꯕ ꯑꯗꯨꯒꯨꯝꯕ ꯀꯣꯂꯦꯖꯅꯤ, ꯁꯤꯇꯤ ꯀꯣꯂꯦꯖ ꯑꯣꯐ ꯅꯔꯁꯤꯡꯁꯤ꯫ ꯑꯗꯒꯤ ꯑꯩꯈꯣꯏꯒꯤ ꯏꯟꯐ꯭ꯔꯥꯁ꯭ꯇ꯭ꯔꯛꯆꯔꯁꯨ ꯃꯣꯏꯅ ꯍꯦꯛ ꯍꯥꯏꯕ ꯃꯈꯩ ꯑꯩꯈꯣꯏ ꯂꯣꯏ ꯁꯨꯅꯕ ꯊꯝꯖꯔꯦ꯫ ꯃꯅꯤꯄꯨꯔꯗ ꯍꯧꯖꯤꯛ ꯏꯔꯥꯡ ꯇꯧꯕ ꯃꯇꯝꯁꯤꯗ, ꯃꯦꯟꯇꯦꯜꯂꯤ ꯗꯤꯁꯇꯔꯕ ꯇꯧꯅꯔꯛꯄ ꯃꯇꯥꯡꯁꯤꯒꯤ ꯌꯦꯡꯉꯨꯔꯒ ꯑꯩꯈꯣꯏꯅ ꯄꯤꯕ ꯌꯥꯕ ꯀꯟꯁꯦꯁꯟ, ꯀꯥꯟꯅꯕ ꯄꯤꯕ ꯄꯨꯝꯅꯃꯛꯁꯦ ꯑꯩꯈꯣꯏꯅ ꯄꯤꯅꯅꯕ ꯍꯣꯠꯅꯖꯔꯦ꯫ ꯑꯗꯨꯒ ꯂꯣꯏꯅ ꯂꯣꯏꯅꯅ ꯑꯩꯈꯣꯏꯅ ꯑꯩꯈꯣꯏꯒꯤ ꯑꯦꯐꯤꯂꯤꯌꯦꯠ ꯇꯧꯕ ꯍꯣꯁꯄꯤꯇꯥꯜꯁꯦ ꯑꯩꯈꯣꯏꯗꯤ ꯄꯦꯔꯦꯟꯠ ꯍꯣꯁꯄꯤꯇꯥꯜ, ꯁꯤꯇꯤ ꯍꯣꯁꯄꯤꯇꯥꯜꯗ ꯑꯗꯨꯒꯨꯝꯕ ꯑꯣꯏꯔꯕ ꯀꯣꯂꯦꯖ ꯑꯃꯅꯤꯅ, ꯃꯌꯥꯝꯅ ꯃꯤꯒꯤ ꯃꯐꯝꯗ ꯇꯝꯕ ꯆꯠꯄꯒꯤ ꯃꯍꯨꯠꯇ ꯑꯩꯈꯣꯏꯒꯤꯗꯤ ꯑꯩꯈꯣꯏꯒꯤ ꯍꯣꯁꯄꯤꯇꯥꯜꯃꯛꯇꯗ ꯇ꯭ꯔꯦꯅꯤꯡ ꯄꯨꯝꯅꯃꯛꯁꯦ ꯂꯣꯏꯅ ꯇꯧꯕ ꯌꯥꯔꯕꯅꯤ꯫ ꯑꯗꯨꯅ ꯁꯝꯅ ꯍꯥꯏꯔꯕꯗ, ꯃꯌꯥꯝꯅ ꯃꯤꯡ ꯆꯟꯒꯦ ꯍꯥꯏꯅ ꯈꯟꯕꯤꯔꯕꯗꯤ, ꯀꯔꯝꯕ ꯀꯣꯂꯦꯖꯅꯣ, ꯏꯟꯐ꯭ꯔꯥꯁ꯭ꯇ꯭ꯔꯛꯆꯔ ꯁꯨꯕ꯭ꯔꯥ ꯁꯦ ꯑꯩꯈꯣꯏꯅ ꯌꯦꯡꯉꯒ, ꯈ꯭ꯋꯥꯏꯗꯒꯤ ꯐꯕꯁꯦ ꯏꯁꯥ ꯏꯁꯥꯅ ꯚꯦꯔꯤꯐꯥꯏ ꯇꯧꯕꯤꯔꯒ ꯇꯝꯕꯤꯒꯗꯕꯅꯤ꯫ ꯑꯗꯨꯒ ꯂꯣꯏꯅ ꯂꯣꯏꯅꯅ ꯑꯩꯈꯣꯏꯒꯤ ꯀꯣꯂꯦꯖꯁꯤꯗ ꯀꯔꯝꯕ ꯃꯑꯣꯡꯗ ꯀꯅꯥꯅ ꯔꯟ ꯇꯧꯔꯤꯅꯣ, ꯀꯗꯥꯏꯗ ꯆꯠꯇꯣꯏꯅꯣ, ꯑꯗꯩ ꯀꯔꯤꯅꯣ ꯍꯥꯏꯕꯁꯦ ꯆꯪꯉ ꯆꯪꯉꯒ ꯀꯟꯐꯥꯔꯝ ꯇꯧꯕꯤꯔꯒ ꯃꯤꯡ ꯆꯟꯕꯤꯔꯒꯗꯤ, ꯑꯩꯈꯣꯏꯅ ꯇꯨꯡꯗ ꯔꯤꯒ꯭ꯔꯦꯠ ꯇꯧꯕꯒꯤ ꯅꯨꯡꯉꯥꯏꯇꯕ, ꯍꯥꯏꯕꯗꯤ ꯑꯩꯅ ꯁꯤ ꯇꯝꯍꯧꯗ꯭ꯔꯤꯁꯤ ꯅꯨꯡꯉꯥꯏꯇꯦꯅꯦ ꯍꯥꯏꯕꯅꯆꯤꯡꯕ ꯊꯣꯛꯇꯅꯕꯁꯨ ꯇꯧꯕꯤꯌꯨ꯫ ꯂꯣꯏꯅ ꯂꯣꯏꯅꯅ ꯑꯩꯈꯣꯏꯅ MBBSꯄꯨ ꯑꯣꯏꯔꯣ, BSc ꯅꯔꯁꯤꯡꯕꯨ ꯑꯣꯏꯔꯣ, GNMꯕꯨ ꯑꯣꯏꯔꯣ, ꯑꯩꯈꯣꯏꯅ ꯍꯦꯛ ꯇꯧꯕ ꯇꯥꯔꯒꯗꯤ ꯑꯩꯈꯣꯏ ꯏꯁꯥꯁꯦ ꯗꯦꯗꯤꯀꯦꯠ ꯇꯧꯕ, ꯂꯣꯏꯅ ꯂꯣꯏꯅꯅ ꯌꯥꯝꯅ ꯍꯥꯔꯗ ꯋꯥꯔꯛ ꯇꯧꯕ, ꯂꯥꯏꯔꯤꯛ ꯂꯥꯏꯁꯨ ꯄꯥꯕ, ꯏꯁꯥ ꯐꯅꯕ ꯍꯣꯠꯅꯕ, ꯑꯦꯛꯁꯇ꯭ꯔꯥ ꯀꯔꯤꯀꯨꯂꯔ ꯑꯦꯛꯇꯤꯚꯤꯇꯤꯁꯅꯆꯤꯡꯕ ꯃꯌꯥꯝ ꯑꯃ ꯇꯧꯕꯁꯤ ꯌꯥꯎꯅꯅꯕ ꯑꯩꯈꯣꯏꯒꯤ ꯀꯣꯂꯦꯖꯇꯨꯗ ꯌꯥꯎꯕ꯭ꯔꯥ ꯌꯥꯎꯗꯕ꯭ꯔꯥ ꯍꯥꯏꯕꯅꯆꯤꯡꯕꯒꯁꯦ ꯀꯟꯐꯥꯔꯝ ꯐꯥꯝ ꯇꯧꯕꯤꯒꯗꯕꯅꯤ꯫ ꯑꯗꯨꯅ ꯑꯩꯅ ꯑꯔꯣꯏꯕꯗ ꯍꯥꯏꯖꯅꯤꯡꯕꯗꯤ, ꯃꯌꯥꯝꯅ ꯑꯣꯞ ꯇꯧꯕꯁꯤ ꯃꯅꯤꯄꯨꯔꯗ ꯂꯩꯕ ꯀꯣꯂꯦꯖꯗꯅ ꯑꯣꯞꯁꯟꯁꯤ ꯄꯤꯕꯤꯌꯨ꯫ ꯑꯗꯒꯤ ꯂꯣꯏꯅ ꯂꯣꯏꯅꯅ ꯀꯔꯝꯕ ꯀꯣꯂꯦꯖꯅ ꯈ꯭ꯋꯥꯏꯗꯒꯤ ꯐꯕꯒꯦ ꯍꯥꯏꯕꯁꯤ ꯏꯁꯥꯃꯛꯅ ꯀꯟꯐꯥꯔꯝ ꯇꯧꯕꯤꯔꯒ ꯃꯤꯡ ꯆꯟꯕꯤꯌꯨ꯫ ꯑꯗꯨꯒ ꯃꯌꯥꯝꯒꯤ ꯄꯨꯟꯁꯤꯗꯨ ꯑꯩꯈꯣꯏꯒꯤ ꯑꯄꯥꯝꯕ ꯑꯅꯤꯡꯕꯒꯤ ꯃꯇꯨꯡ ꯏꯟꯅ ꯑꯗꯨꯝ ꯄꯥꯡꯊꯣꯛꯄꯤꯌꯨ꯫ City College of Nursing.